ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯃꯌꯥꯝꯕꯨ ꯊꯣꯏꯕꯤ ꯃꯉꯥꯡꯅ ꯇꯔꯥꯝꯅ ꯑꯣꯛꯆꯔꯤ꯫ ꯉꯁꯤꯁꯨ ꯌꯥꯝꯅ ꯅꯨꯡꯉꯥꯏꯔꯕ ꯃꯌꯥꯝꯒꯤꯗꯃꯛꯇ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ROSHITA HUIDROM, ꯑꯗꯨꯒ ꯋꯥꯔꯤ ꯑꯁꯤꯒꯤ ꯃꯃꯤꯡꯅ ꯃꯤꯊꯤꯟ ꯆꯦ꯫ ꯃꯌꯥꯝ ꯆꯦꯅꯦꯜ ꯑꯁꯤꯕꯨ ꯅꯨꯡꯁꯤꯕꯤꯗꯨꯅ ꯁꯄꯣꯔꯠ ꯇꯧꯕꯤꯔꯝꯃꯨ ꯑꯃꯗꯤ ꯁꯕꯁꯀ꯭ꯔꯥꯏꯕ ꯇꯧꯗꯕꯁꯤꯡ ꯌꯥꯎꯕꯤꯔꯒꯗꯤ ꯁꯕꯁꯀ꯭ꯔꯥꯏꯕ ꯇꯧꯁꯟꯕꯤꯔꯝꯃꯨ꯫ ꯑꯗꯨꯗꯤ ꯃꯌꯥꯝ ꯋꯥꯔꯤ ꯑꯁꯤ ꯀꯔꯤ ꯀꯝꯗꯧꯕꯅꯣ ꯍꯥꯏꯕꯗꯨ ꯃꯌꯥꯝ ꯄꯨꯟꯅ ꯑꯃꯨꯛ ꯇꯥꯃꯤꯟꯅꯔꯁꯤ꯫ ꯋꯥꯔꯤ ꯑꯁꯤ ꯄꯥꯊꯣꯛꯆꯕ ꯃꯇꯝꯗ ꯅꯔꯦꯇꯔ ꯑꯩꯍꯥꯛꯅ ꯁꯣꯏꯈꯤꯂꯥꯟꯈꯤꯕ ꯌꯥꯎꯔꯕꯁꯨ ꯃꯌꯥꯝꯅ ꯄꯨꯛꯆꯦꯜ ꯆꯥꯎꯅ ꯉꯛꯄꯤꯌꯨ ꯍꯥꯏꯖꯔꯤ꯫ ꯌꯥꯝꯅ ꯄꯤꯛꯄ ꯈꯨꯜ ꯑꯃ ꯂꯩꯔꯝꯃꯤ꯫ ꯈꯨꯜ ꯑꯁꯤꯗ ꯂꯩꯔꯤꯕ ꯃꯤꯑꯣꯏꯁꯤꯡ ꯑꯁꯤ ꯌꯥꯝꯅ ꯅꯨꯡꯁꯤꯅꯕ, ꯑꯃꯒ ꯑꯃꯒ ꯑꯔꯩ ꯂꯩꯇ ꯇꯥꯊꯣꯛ ꯇꯥꯁꯤꯟ ꯇꯧꯅꯗꯨꯅ ꯂꯩꯔꯝꯃꯤ꯫ ꯈꯨꯜ ꯑꯁꯤꯗ ꯀꯩꯔꯧ ꯀꯧꯕ ꯑꯃꯥꯏꯕ ꯇꯝꯕ ꯄꯥꯈꯪ ꯑꯃ ꯂꯩꯔꯝꯃꯤ꯫ ꯀꯩꯔꯧ ꯊꯕꯛ ꯁꯨꯕ ꯇꯜꯂꯝꯃꯤ꯫ ꯐꯝꯂꯒ ꯁꯦꯜ ꯇꯥꯜꯗꯨꯅ ꯋꯥꯗꯅ ꯅꯨꯡꯉꯥꯏꯕ ꯄꯥꯝꯂꯝꯃꯤ꯫ ꯀꯩꯔꯧꯒꯤ ꯃꯃꯥ ꯊꯣꯏꯅꯨꯅ, "ꯍꯥꯏ ꯏꯕꯨꯡꯉꯣ, ꯅꯪꯕꯨ ꯏꯪꯈꯣꯜ ꯁꯝꯕꯜꯁꯦ ꯈꯔ ꯁꯦꯝꯖꯤꯜꯂꯨꯅꯦ꯫ ꯏꯃꯥ ꯏꯇꯣꯝꯇꯅ ꯏꯪꯈꯣꯜꯁꯦ ꯍꯣꯠꯅꯔꯕꯗꯤ ꯏꯪꯈꯣꯜꯁꯦ ꯄꯣꯠꯆꯩ ꯊꯥꯕ ꯀꯨꯏꯔꯅꯤꯅꯦ." ꯀꯩꯔꯧꯅ, "ꯏꯃꯥꯅ ꯑꯗꯨꯝ ꯏꯪꯈꯣꯜꯗꯣ ꯂꯣꯏꯁꯤꯟꯕ ꯌꯥꯔꯣꯏꯗꯨꯕꯣ? ꯑꯩ ꯉꯁꯤ ꯑꯣꯖꯥ ꯁꯪꯂꯦꯟꯒꯤ ꯃꯅꯥꯛꯇ ꯉꯟꯅ ꯆꯠꯀꯗꯕꯅꯤ." "ꯍꯥꯏ ꯏꯕꯨꯡꯉꯣ, ꯅꯪꯁꯦ ꯄꯥꯈꯪꯅꯤꯅꯦꯍꯦ꯫ ꯅꯃꯥꯟꯅꯕꯗꯧꯅ ꯅꯄꯥꯡꯒꯜꯗꯣ ꯊꯕꯛꯁꯨ ꯅꯣꯡꯒꯦꯗꯤ ꯂꯩꯇꯦ꯫ ꯑꯃꯥꯏꯕ ꯇꯝꯂꯒ ꯀꯩꯗꯧꯒꯦ ꯍꯥꯏꯕꯅꯣ ꯅꯪꯕꯣ? ꯅꯪꯕꯨ ꯅꯌꯨꯝ ꯄꯥꯟꯕ ꯈꯪꯂꯔꯣꯏꯅꯦ." "ꯑꯁ ꯏꯃꯥ, ꯑꯣꯟꯊꯣꯛꯅ ꯉꯥꯡꯈ꯭ꯔꯦꯗ꯫ ꯑꯃꯥꯏꯕ ꯇꯝꯂꯤꯁꯤ ꯍꯌꯦꯡꯋꯥꯏ ꯊꯕꯛ ꯁꯨꯗꯅꯅꯦ, ꯃꯤꯒꯤ ꯂꯥꯏ ꯈꯔ ꯈꯣꯏꯔꯝ, ꯑꯗꯨ ꯇꯧꯔꯒꯅꯦ ꯐꯝꯂꯒ ꯁꯦꯜ ꯇꯥꯜꯂꯒ ꯆꯥꯗꯣꯔꯤꯕꯅꯤ꯫ ꯅꯪꯒ ꯉꯥꯡꯅꯕꯒ ꯉꯝꯖꯗꯦꯗ ꯑꯩ꯫ ꯑꯃꯥꯏꯕ ꯁꯥꯒꯦꯔꯥ ꯇꯝꯒꯦꯔꯥ ꯅꯪ ꯑꯄꯥꯝꯕ ꯇꯧꯔꯣ꯫ ꯑꯋꯥꯡꯒꯤꯅꯦ ꯇꯥ ꯆꯧꯔꯦꯜꯗꯣ ꯑꯅꯥꯕ ꯍꯦꯟꯖꯔꯦ ꯍꯥꯏꯕꯅꯤ, ꯑꯝꯇ ꯆꯠꯂꯒ ꯍꯪꯕꯤꯔꯨꯆꯣ." "ꯍꯣꯏ ꯏꯃꯥ, ꯆꯥꯛꯇꯣ ꯂꯣꯏꯁꯤꯟꯅꯕ ꯇꯧꯔꯣ꯫ ꯑꯩ ꯑꯣꯖꯥꯒꯤ ꯃꯅꯥꯛꯇꯁꯨ ꯉꯟꯅ ꯆꯠꯀꯗꯕꯅꯦꯕ." ꯊꯣꯏꯅꯨ ꯆꯥꯛꯈꯨꯝꯗ ꯆꯪꯗꯨꯅ ꯆꯥꯛ ꯊꯤꯔꯗꯨꯅ ꯀꯩꯊꯦꯜꯗ ꯆꯠꯅꯅꯕ ꯂꯣꯏꯁꯤꯜꯂꯝꯃꯤ꯫ ꯊꯣꯏꯅꯨꯅ, "ꯏꯕꯨꯡꯉꯣ, ꯆꯥꯛꯇꯣ ꯊꯤꯔꯝꯂꯕꯅꯤ, ꯆꯥꯛꯇꯣ ꯆꯥꯊꯣꯛꯂꯣ꯫ ꯏꯃꯥ ꯀꯩꯊꯦꯜꯗ ꯆꯠꯂꯨꯈꯤꯒꯦ, ꯄꯣꯠ ꯌꯣꯟꯕ ꯑꯃꯨꯛ ꯅꯪꯍꯧꯔꯔꯣꯏ ꯇꯧꯔꯤꯁꯤ." "ꯍꯣꯏ ꯏꯃꯥ." ꯑꯁꯤ ꯍꯥꯏꯗꯨꯅ ꯀꯩꯔꯥꯎꯁꯨ ꯆꯥꯛꯈꯨꯝꯗ ꯆꯪꯗꯨꯅ ꯆꯥꯛ ꯆꯥꯔꯝꯃꯤ꯫ ꯀꯩꯔꯥꯎ ꯆꯥꯛ ꯆꯥꯕ ꯇꯣꯛꯂꯗꯨꯅ ꯊꯪꯅꯕ ꯈꯨꯜꯒꯤ ꯑꯃꯥꯏꯕ ꯁꯪꯂꯦꯟꯒꯤ ꯌꯨꯝꯗ ꯆꯠꯂꯝꯃꯤ꯫ ꯀꯩꯔꯥꯎ ꯑꯃꯥꯏꯕ ꯁꯪꯂꯦꯟꯒꯤ ꯌꯨꯝ ꯌꯧꯔꯛꯄ ꯃꯇꯝꯗ ꯑꯃꯥꯏꯕ ꯁꯪꯂꯦꯟ ꯃꯥꯒꯤ ꯂꯥꯏꯁꯪꯗ ꯂꯥꯏ ꯈꯣꯏꯔꯝꯗꯨꯅ ꯂꯩꯔꯝꯃꯤ꯫ ꯑꯃꯥꯏꯕ ꯁꯪꯂꯦꯟ ꯂꯥꯏ ꯈꯣꯏꯔꯝꯕ ꯂꯣꯏꯔꯗꯨꯅ ꯃꯃꯤꯠ ꯄꯥꯡꯊꯣꯔꯛꯄ ꯃꯇꯝꯗ ꯀꯩꯔꯥꯎ ꯂꯥꯛꯇꯨꯅ ꯂꯩꯔꯝꯂꯤꯕꯗꯨ ꯎꯔꯦ꯫ "ꯍꯩꯃꯥ, ꯀꯩꯔꯥꯎ ꯂꯥꯛꯂꯕ꯭ꯔꯥ? ꯆꯪꯉꯣ ꯆꯪꯉꯣ, ꯑꯁꯤꯗ ꯐꯝꯃꯨ." "ꯑꯣꯖꯥ ꯈꯨꯔꯨꯝꯖꯔꯤ." ꯑꯁꯤ ꯍꯥꯏꯗꯨꯅ ꯈꯨꯔꯨꯝꯂꯝꯃꯤ꯫ "ꯌꯥꯔꯦ ꯌꯥꯔꯦ, ꯁꯤꯗ ꯐꯝꯃꯨ꯫ ꯅꯪꯒꯤ ꯅꯁꯨꯡ ꯅꯃꯥꯟꯅꯕ ꯑꯃꯁꯨꯅꯦ, ꯈꯨꯜ ꯑꯁꯤꯒꯤ ꯃꯈꯥꯔꯣꯝꯗꯒꯤ ꯇꯣꯝꯕ ꯀꯧꯕ ꯅꯨꯄꯥ ꯃꯆꯥ ꯑꯃ, ꯃꯥꯁꯨ ꯃꯍꯩ ꯇꯝꯕ ꯂꯥꯛꯀꯅꯤ." ꯀꯩꯔꯥꯎ ꯑꯇꯣꯞꯄ ꯅꯨꯄꯥ ꯑꯃ ꯂꯥꯛꯀꯅꯤ ꯍꯥꯏꯕꯗꯨꯗ ꯃꯁꯥꯗ ꯁꯥꯎꯅꯤꯡꯂꯝꯃꯤ꯫ ꯑꯃꯥꯏꯕ ꯍꯥꯏꯕ ꯃꯍꯩ ꯑꯁꯤ ꯃꯇꯣꯝꯇ ꯇꯝꯂꯒ ꯃꯥꯗ ꯈ꯭ꯋꯥꯏꯗꯒꯤ ꯍꯩꯕ ꯑꯃꯥꯏꯕ ꯑꯃ ꯑꯣꯏꯅꯤꯡꯂꯝꯃꯤ꯫ ꯀꯩꯔꯥꯎꯅ, "ꯑꯣꯖꯥ, ꯑꯩ ꯏꯇꯣꯝꯇ ꯃꯍꯩꯁꯦ ꯇꯝꯕꯤꯕ ꯌꯥꯔꯣꯏꯗ꯭ꯔꯥ? ꯑꯣꯖꯥꯒꯤ ꯑꯋꯥꯃꯜ ꯑꯩ ꯃꯇꯤꯛ ꯆꯥꯅ ꯀꯠꯆꯒꯦ." "ꯃꯍꯩ ꯍꯩꯕꯁꯤꯗꯤꯅꯦ, ꯇꯝꯅꯤꯡꯂꯤꯕ ꯈꯪꯅꯤꯡꯂꯤꯕ ꯇꯝꯕꯤꯌꯣ ꯍꯥꯏꯔꯤꯕ ꯃꯤꯁꯤꯡꯗꯣ ꯂꯣꯏꯅ ꯇꯝꯕꯤꯒꯗꯕꯅꯤ꯫ ꯑꯣꯖꯥꯅ ꯅꯈꯣꯏꯗ ꯃꯍꯩ ꯇꯝꯂꯤꯕꯁꯤ ꯑꯋꯥꯃꯜꯒꯤ ꯂꯧꯅꯕ ꯅꯠꯇꯦꯀꯣ꯫ ꯑꯣꯖꯥꯗꯤ ꯑꯍꯜꯁꯨ ꯑꯣꯏꯁꯤꯜꯂꯛꯂꯦ, ꯃꯔꯝ ꯑꯗꯨꯅ ꯃꯍꯩꯁꯦ ꯅꯈꯣꯏꯗ ꯂꯣꯏꯅ ꯇꯥꯛꯄꯤꯗꯨꯅꯅꯦ ꯁꯤꯟꯅꯒꯦ ꯈꯜꯂꯤꯗꯣ." ꯇꯟꯖꯥ ꯑꯗꯨꯗ ꯇꯣꯝꯕꯁꯨ ꯂꯥꯛꯑꯝꯃꯤ꯫ ꯑꯃꯥꯏꯕ ꯁꯪꯂꯦꯟꯅ ꯇꯣꯝꯕ ꯂꯥꯛꯄꯗ ꯎꯕꯗ, "ꯇꯣꯝꯕ, ꯅꯪ ꯂꯥꯛꯂꯕ꯭ꯔꯥ? ꯆꯪꯉꯣ ꯆꯪꯉꯣ, ꯐꯝꯃꯨ ꯁꯤꯗ." ꯇꯣꯝꯕꯅ, "ꯑꯣꯖꯥ, ꯅꯆꯥꯅ ꯈꯨꯔꯨꯝꯖꯔꯤ." ꯑꯁꯤ ꯍꯥꯏꯗꯨꯅ ꯑꯃꯥꯏꯕ ꯁꯪꯂꯦꯟꯒꯤ ꯃꯈꯣꯡ ꯑꯗꯨ ꯁꯣꯛꯇꯨꯅ ꯈꯨꯔꯨꯝꯂꯝꯃꯤ꯫ ꯑꯃꯥꯏꯕ ꯁꯪꯂꯦꯟꯅ, "ꯌꯥꯔꯦ ꯌꯥꯔꯦ, ꯍꯧꯒꯠꯂꯣ, ꯐꯝꯃꯨ꯫ ꯅꯈꯣꯏ ꯉꯁꯤꯗꯤ ꯀꯔꯝꯕ ꯃꯍꯩ ꯇꯝꯁꯦꯕ?" ꯇꯣꯝꯕꯅ, "ꯑꯣꯖꯥ, ꯃꯤꯅ ꯂꯥꯏꯑꯣꯛ ꯇꯤꯟꯑꯣꯛꯄꯒꯤ ꯃꯇꯝꯗ ꯐꯅꯕ ꯂꯥꯏꯔꯣꯟ ꯇꯤꯂꯣꯟꯗꯣ ꯑꯣꯏꯅ ꯇꯥꯛꯄꯤꯌꯨ." ꯀꯩꯔꯥꯎꯅ, "ꯑꯣꯖꯥ, ꯃꯤꯉꯣꯟꯗ ꯂꯥꯏ ꯊꯥꯖꯤꯟꯕꯒꯤ ꯃꯍꯩꯗꯣ ꯑꯗꯨ ꯇꯥꯛꯄꯤꯌꯨ." ꯑꯃꯥꯏꯕ ꯁꯪꯂꯦꯟ, "ꯀꯩꯔꯥꯎ, ꯃꯗꯨꯒꯤ ꯃꯍꯩꯗꯤ ꯑꯣꯖꯥ ꯅꯈꯣꯏꯗ ꯇꯥꯛꯅꯤꯡꯗꯦꯅꯦ꯫ ꯅꯈꯣꯏꯅ ꯍꯌꯦꯡ ꯀꯔꯤꯒꯨꯝꯕ ꯃꯇꯝꯗ ꯐꯠꯇꯕ ꯊꯕꯛ ꯇꯧꯅꯤꯡꯂꯛꯄ ꯌꯥꯏꯅꯦ." "ꯑꯣꯖꯥ, ꯃꯗꯨꯒꯨꯝꯕ ꯐꯠꯇꯕ ꯊꯕꯛꯇꯤ ꯇꯧꯖꯔꯣꯏ, ꯑꯗꯨꯕꯨ ꯑꯣꯖꯥ, ꯃꯍꯩꯗꯣ ꯈꯪꯅꯤꯡꯕꯒꯤꯅꯤ, ꯇꯥꯛꯄꯤꯌꯨ ꯑꯣꯖꯥꯅ ꯑꯃꯨꯛꯇ." ꯑꯃꯥꯏꯕ ꯁꯪꯂꯦꯟꯅ, "ꯐꯔꯦ, ꯑꯗꯨꯗꯤꯅꯦ ꯑꯩ ꯇꯥꯛꯄꯤꯔꯒꯦ꯫
Nakoi anima tamningliba mahido muna taruko asi haidana layu tingukpagi matamda phananaba lairon tirondo marik chomna taklami to made sanglena takliba lairon tiron mai singdo muna tarami kairaudi madugi mahido muna taramdi amai be sanglena ai lai thajen ba lai sanabagi mahido takpirage ko asi haidana lairon tilondo suna marik chomna taklami nakhoi ba hise lana sizinabadi yadi ko ichasa kairauna oza masigi lairon tilon sin masina taba atopa mahi akan bade laitabra sanglena mi sibagi potloi bada sijina ba mithin chaido madu bu lobba ngamlabadi laido thajinduna mi ado ngauhan ba ngami thawai laina loduna mi adugi thawai mami bune laina khudum chanbasu ngamine mithin chai haido oja chai satpagi mahiduga amuta takpiyo amai ba saglena masigi mahi se yamna lui thawai phawa thaba yoribani masi pangthokpa matamda adubune takpiragi ko asi haidana lairon tiron du suna mithin chai satpagi mahido tamlami keirauna oja mithin chai se kerama matamda ekhoina karamna pangthokadoribano sanglena masigi chaisi lawba matamdi ahingi michik mirau khol tadraba matamda mi kana su yaudana natomta pangthokadabani tombana oja siguma mahisi ta osida sanglena tomba nakoi khangjil adubu masi thabak oina pangthokpa yadiko ngasi gidi matang swaide loshilasi oja su lai khoiramba ama chatkadabani migi tombana oja nasana khurumjari nachamu chacharukhigi yare tomba ojana haigadabadi afaba thabak tawduna migi mateng pangdabani ko ojana hairise kawya deko hoy oja nacha kawjari nachamu chacharukhigi asi haiduna tomba chatkirami kairao tombabu magi ojana luna tawba matawdo ubada mabu ningda kalakpa sawningba poklami kairauna ojada onsindada oja emu chacharukhigi asi haina hairami ningthina chatluko kairao yom yaunaba hoy oja asi haiduna chatkirami kairao yom yauraduna mangon dari da famlami ojana taklakliba mai sigi sangyingse ai karamna pangthokani madugi domba haiba nupaduna engundigi hena mai heiba yadi aini hena heina bhona gari phai imana ta chawre ana behanjile hairambani phai ngasidi ai shor satpagi ni changyengdo ngasi nungdang se hekta pangthoklagi ase haine khalami nomidangi matamni thoinu sak thongtun leirami tanja aduda huisu yamna kana khonglami thoinuna karino ni huisibo asuk yam kana khongli sibo ibungo duda karaida chatkrabajano amakta thongalomda yenglukhugi ase khaduna thongalomda thoglaami somda kairao yumgi manengi yena kharomda mi kana khangkini matagumna lonna laigi pochai khar thablaga lai khurumna batorami kairauna lairon tilon kaya sonduna phatrapatin mu laimu kaya bukorami matam aduda ngasai makai isikchikna lairamba mafam ado nungsitna kana situna akoiba aduda tinmu laimu kaya akoiba aduda koipai paiduna lairami he phatrapatin mu laimu sa aigi mangda thola ula asi haidana mahi kya solami mustuk muraba akiba saktamda tinmu laimu sing ado magi mangda thola ami phatraba thawai sing aduna hayo aikhoibu kauribagi maram karigina aina nakhoida thabak ama sinagi awang thangbada ahal anaba ama lebani madugi thawaidubu nakhoina lawduna nakhoigi nachincha oyu aina nakhoibu pangal sakti hapdabani asi haiduna mahi kya solami phatraba tinmu lai musing adustu hoi haibagi matagumna khikinoktura maiku amuba pa onduna paiduna chatkirami kairauna hauzikti lai khurumba suloirabanina mina ukiba tari
ꯑꯁꯤ ꯈꯟꯗꯨꯅ ꯂꯥꯏ ꯈꯨꯔꯨꯝꯕꯒꯤ ꯄꯣꯠꯆꯩꯁꯤꯡ ꯑꯗꯨ ꯂꯣꯏꯁꯤꯜꯂꯝꯃꯤ꯫ ꯁꯣꯝꯗꯅ ꯊꯣꯏꯅꯨ ꯊꯣꯡꯒꯥꯜ ꯑꯗꯨꯗ ꯃꯆꯥꯕꯨ ꯂꯩꯕ꯭ꯔꯥ ꯍꯥꯏꯗꯨꯅ ꯀꯣꯏꯌꯦꯡ ꯌꯦꯡꯂꯝꯃꯤ꯫ ꯊꯣꯏꯅꯨꯅ ꯀꯔꯤꯅꯣꯅꯦ ꯑꯩꯒꯤ ꯏꯆꯥꯅꯨꯄꯥꯗꯨꯕꯨ ꯀꯔꯥꯏꯗ ꯆꯠꯈ꯭ꯔꯕꯖꯥꯠꯅꯣ? ꯊꯣꯡꯒꯥꯜꯁꯤꯗꯁꯨ ꯂꯩꯇꯦ꯫ ꯑꯁꯤ ꯍꯥꯏꯗꯨꯅ ꯃꯥꯏꯀꯩ ꯑꯣꯟꯗꯨꯅ ꯌꯦꯡꯂꯝꯃꯤ꯫ ꯇꯟꯖꯥ ꯑꯗꯨꯗ ꯊꯣꯏꯅꯨꯒꯤ ꯃꯅꯤꯡꯂꯣꯝꯗ ꯃꯤ ꯑꯃ ꯆꯠꯄꯒꯨꯝꯅ ꯇꯧꯔꯛꯂꯝꯃꯤ꯫ ꯊꯣꯏꯅꯨ ꯀꯅꯥꯅꯣ ꯍꯥꯏꯗꯨꯅ ꯌꯦꯡꯊꯣꯛꯂꯨꯕ ꯃꯇꯝꯗ ꯀꯅꯥꯁꯨ ꯂꯩꯔꯝꯗꯦ꯫ ꯊꯣꯏꯅꯨ ꯋꯥꯈꯜꯅ ꯑꯣꯏꯔ ꯃꯥꯜꯂꯦ ꯈꯟꯗꯨꯅ ꯌꯨꯝꯂꯣꯝꯗ ꯆꯪꯂꯒꯦ ꯈꯟꯗꯨꯅ ꯍꯦꯛ ꯑꯣꯟꯊꯣꯔꯛꯄꯒ ꯃꯆꯥꯅꯨꯄꯥꯒꯤ ꯈꯣꯟꯖꯦꯜꯗ "ꯏꯃꯥ ꯀꯩꯗꯧꯔꯤꯅꯣ?" ꯑꯁꯤ ꯍꯥꯏꯅ ꯍꯥꯏꯔꯛꯂꯝꯃꯤ꯫ ꯊꯣꯏꯅꯨ ꯃꯆꯥꯅꯨꯄꯥ ꯑꯣꯏꯔꯕꯣꯏ ꯈꯟꯗꯨꯅ ꯑꯣꯟꯊꯣꯛꯂꯨꯕ ꯃꯇꯝꯗ ꯀꯅꯥꯁꯨ ꯂꯩꯔꯝꯗꯦ꯫ ꯊꯣꯏꯅꯨꯅ "ꯏꯕꯨꯡꯉꯣ ꯏꯕꯨꯡꯉꯣ ꯏꯕꯨꯡꯉꯣ ꯏꯕꯨꯡꯉꯣ" ꯍꯥꯏꯗꯨꯅ ꯀꯧꯔꯝꯃꯤ꯫ ꯃꯇꯝ ꯑꯗꯨꯗ ꯈꯣꯡꯕꯥꯜ ꯂꯩꯔꯤꯕ ꯑꯁꯣꯝꯗ ꯃꯤ ꯑꯃꯅ ꯀꯨꯝꯗꯨꯅ ꯏꯁꯤꯡ ꯁꯥꯟꯅꯕꯒꯨꯝꯅ ꯇꯧꯔꯛꯂꯝꯃꯤ꯫ ꯊꯣꯏꯅꯨ ꯑꯣꯟꯊꯣꯛꯇꯨꯅ ꯌꯦꯡꯂꯨꯕ ꯃꯇꯝꯗ ꯑꯀꯤꯕ ꯁꯛꯇꯝꯗ ꯃꯨꯁꯤꯛ ꯃꯨꯔꯕ ꯑꯃꯨꯕ ꯑꯃꯅ ꯑꯀꯤꯕ ꯐꯤꯕꯝ ꯀꯥꯏꯔꯕ ꯁꯛꯇꯝꯗ ꯈꯣꯡꯕꯥꯜ ꯑꯗꯨꯗ ꯂꯦꯞꯇꯨꯅ ꯂꯩꯔꯝꯂꯤꯕꯗ ꯎꯔꯝꯃꯤ꯫ ꯊꯣꯏꯅꯨ ꯃꯁꯥꯗꯨ ꯀꯤꯕꯅ ꯃꯁꯝ ꯃꯅꯥ ꯆꯨꯞ ꯌꯨꯡꯅ "ꯏꯃꯥ" ꯍꯥꯏꯗꯨꯅ ꯀꯟꯅ ꯂꯥꯎꯔꯝꯂꯒ ꯌꯨꯝꯂꯣꯝꯗ ꯌꯥꯡꯅ ꯆꯦꯟꯁꯤꯜꯂꯛꯑꯝꯃꯤ꯫ ꯇꯟꯖꯥ ꯑꯗꯨꯗ ꯀꯩꯔꯥꯎꯁꯨ ꯃꯥꯡꯒꯣꯟꯗ ꯂꯦꯞꯇꯨꯅ ꯂꯩꯔꯝꯃꯤ꯫ ꯀꯩꯔꯥꯎꯅ "ꯏꯃꯥ ꯀꯩꯗꯧꯔꯒꯦ? ꯀꯔꯥꯏꯗ ꯆꯠꯂꯨꯔꯤꯕꯅꯣ?" ꯑꯁꯤ ꯍꯥꯏꯅ ꯍꯪꯂꯝꯃꯤ꯫ ꯊꯣꯏꯅꯨ ꯃꯁꯥꯗꯣ ꯄꯥꯈꯠꯅ "ꯏꯕꯨꯡꯉꯣ ꯑꯁꯤꯗ ꯑꯃꯨꯕ ꯑꯃ ꯂꯦꯞꯇꯨꯅ ꯂꯩꯔꯝꯃꯤ. ꯑꯩꯗꯤ ꯅꯪ ꯂꯩꯔꯝꯗꯕꯗꯨꯗ ꯊꯣꯡꯒꯥꯟꯗ ꯌꯦꯡꯂꯨꯕꯅꯤ." ꯑꯁꯤ ꯍꯥꯏꯗꯨꯅ ꯃꯃꯥꯅ ꯏꯊꯛ ꯊꯛꯀꯠꯅ ꯊꯦꯡꯅꯔꯛꯄꯁꯤꯡ ꯑꯗꯨ ꯇꯞꯂꯝꯃꯤ꯫ ꯀꯩꯔꯧꯅ "ꯑꯩꯅ ꯍꯧꯖꯤꯛꯇ ꯊꯥꯗꯣꯛꯈꯤꯕ ꯂꯥꯏꯗ ꯈꯣꯡꯕꯥꯜ ꯂꯨꯄꯥꯟꯗꯨꯗ ꯂꯩꯕꯗꯨꯗ ꯏꯃꯥꯁꯤꯅ ꯁꯣꯏꯗꯅ ꯊꯦꯡꯅꯔꯝꯂꯅꯤ." ꯑꯁꯤ ꯍꯥꯏꯗꯨꯅ ꯄꯨꯛꯅꯤꯡꯗ ꯈꯟꯖꯔꯝꯃꯤ꯫ "ꯑꯁ ꯏꯃꯥ ꯀꯩꯒꯤ ꯅꯨꯡꯗꯥꯡ ꯑꯁꯤꯗ ꯊꯣꯡꯒꯥꯜꯂꯣꯝꯗ ꯊꯣꯛꯂꯤꯕꯅꯣ? ꯏꯃꯥ ꯑꯩ ꯉꯁꯥꯏꯗꯒꯤ ꯃꯅꯤꯡꯗ ꯆꯪꯂꯨꯕꯅꯤ. ꯂꯥꯛꯑꯣ ꯏꯃꯨꯡꯗ ꯆꯪꯉꯁꯤ." ꯑꯁꯤ ꯍꯥꯏꯗꯨꯅ ꯃꯈꯣꯏ ꯑꯅꯤ ꯄꯨꯟꯅ ꯏꯃꯨꯡꯗ ꯆꯪꯂꯛꯑꯝꯃꯤ꯫ ꯊꯣꯏꯅꯨꯗꯤ ꯃꯥꯅ ꯉꯁꯥꯏ ꯎꯔꯛꯈꯤꯕ ꯑꯀꯤꯕ ꯑꯃꯨꯕ ꯑꯗꯨ ꯅꯤꯡꯁꯤꯡꯗꯨꯅ ꯃꯁꯥꯗ ꯑꯀꯤꯕ ꯑꯗꯨꯝ ꯐꯥꯎꯗꯨꯅ ꯂꯩꯔꯝꯃꯤ꯫ ꯑꯍꯤꯡꯒꯤ ꯃꯇꯝꯅꯤ꯫ ꯆꯥꯎꯔꯦꯜ ꯑꯌꯣꯠ ꯆꯩꯅꯥ ꯈꯥꯡꯗꯨꯅ ꯐꯃꯨꯡꯗ ꯌꯦꯇꯥꯗꯨꯅ ꯂꯩꯔꯝꯃꯤ꯫ ꯃꯆꯥ ꯃꯃꯧꯁꯤꯡꯗꯤ ꯆꯥꯎꯔꯦꯜ ꯁꯦꯟꯅꯔꯝꯂꯒ ꯑꯍꯤꯡꯒꯤ ꯃꯇꯝ ꯑꯣꯏꯕꯅ ꯇꯨꯝꯊꯔꯝꯃꯤ꯫ ꯆꯥꯎꯔꯦꯜꯗꯤ ꯃꯁꯥꯗ ꯅꯨꯡꯉꯥꯏꯇꯕꯅ ꯃꯔꯝ ꯑꯣꯏꯔꯒ ꯇꯨꯝꯕ ꯌꯥꯔꯝꯗꯦ꯫ ꯇꯟꯖꯥ ꯑꯗꯨꯗ ꯃꯄꯥꯟꯂꯣꯝꯗꯒꯤ ꯃꯤ ꯑꯃꯅ ꯁꯤꯡ ꯄ꯭ꯔꯦꯛ ꯄ꯭ꯔꯦꯛ ꯊꯦꯛꯄꯒꯤ ꯃꯈꯣꯜ ꯑꯃ ꯇꯥꯔꯛꯂꯝꯃꯤ꯫ ꯆꯥꯎꯔꯦꯜꯅ "ꯏꯁꯥꯒ ꯅꯨꯡꯉꯥꯏꯇꯕꯒ ꯀꯅꯥꯅꯣꯅꯦ ꯁꯤꯡ ꯊꯦꯛꯂꯤꯁꯤꯕꯣ?" ꯑꯁꯤ ꯈꯟꯗꯨꯅ ꯏꯕꯣꯍꯜꯈꯣꯏꯕꯨ ꯇꯥꯕ꯭ꯔꯥ ꯍꯥꯏꯗꯨꯅ ꯃꯆꯥꯅꯨꯄꯥꯕꯨ ꯀꯧꯔꯝꯃꯤ꯫ ꯑꯍꯤꯡꯒꯤ ꯃꯇꯝ ꯑꯣꯏꯕꯅ ꯃꯆꯥꯁꯤꯡ ꯑꯗꯨ ꯇꯨꯝꯊꯈꯤꯕꯅ ꯃꯔꯝ ꯑꯣꯏꯔꯒ ꯀꯧꯔꯤꯕꯗꯨ ꯑꯃꯠꯇ ꯇꯥꯔꯝꯗꯦ꯫ ꯆꯥꯎꯔꯦꯜ ꯃꯁꯥꯗꯣ ꯅꯨꯡꯉꯥꯏꯇꯕꯒ ꯅꯥꯍꯦꯔꯒ ꯂꯩꯔꯝꯃꯤ꯫ ꯇꯟꯖꯥꯗꯨꯗ ꯑꯃꯨꯛ ꯌꯨꯝꯖꯩ ꯀꯥꯔꯣꯝꯗꯒꯤ ꯀꯅꯥꯒꯨꯝꯕ ꯑꯃꯅ ꯅꯥꯍꯦꯕꯒꯨꯝꯅ ꯇꯧꯔꯛꯂꯝꯃꯤ꯫ ꯆꯥꯎꯔꯦꯜꯅ "ꯀꯅꯥꯅꯣꯅꯤ ꯅꯥꯍꯦꯔꯤꯕꯁꯤꯕꯨ ꯇꯨꯝꯕꯒ ꯌꯥꯗꯕ ꯑꯁꯤꯒ ꯏꯆꯥꯁꯤꯡꯁꯤꯁꯨ ꯀꯧꯕ ꯑꯃꯠꯇ ꯇꯥꯗꯦ ꯇꯧꯔꯤꯕꯁꯤ" ꯍꯥꯏꯅ ꯈꯜꯂꯝꯃꯤ꯫ ꯉꯥꯏꯍꯥꯛ ꯂꯩꯔꯒ ꯆꯥꯎꯔꯦꯜꯒꯤ ꯐꯃꯨꯡꯒꯤ ꯐꯃꯥꯡꯗ ꯃꯤ ꯑꯃꯅ ꯂꯦꯞꯇꯨꯅ ꯂꯩꯔꯤꯕꯗꯣ ꯃꯃꯤ ꯁꯥꯃꯤ ꯎꯔꯝꯃꯤ꯫ "ꯀꯅꯥꯅꯣꯅꯦ ꯏꯕꯨꯡ ꯑꯆꯧꯕ? ꯃꯗꯨꯗ ꯂꯩꯔꯤꯗꯣ ꯀꯅꯥꯅꯣ?" ꯑꯁꯤ ꯍꯥꯏꯅ ꯍꯥꯏꯔꯝꯃꯤ꯫ ꯃꯇꯝ ꯑꯗꯨꯗ ꯑꯃꯨꯕ ꯑꯗꯣ ꯇꯨꯃꯤꯟꯅ ꯂꯩꯔꯝꯃꯤ꯫ ꯆꯥꯎꯔꯦꯜ "ꯑꯩꯒꯤ ꯋꯥꯈꯜꯗ ꯑꯣꯏꯔꯕ꯭ꯔꯥ ꯍꯛꯆꯥꯡ ꯑꯁꯤ ꯅꯨꯡꯉꯥꯏꯇꯕ ꯑꯁꯤꯗ ꯃꯃꯤ ꯁꯥꯃꯤ ꯑꯣꯏꯅ ꯃꯤꯠ ꯑꯁꯤꯗ ꯄꯪꯎꯗ ꯎꯔꯤ." ꯑꯁꯤ ꯈꯟꯗꯨꯅ ꯇꯨꯝꯊꯅꯕ ꯃꯃꯤꯠ ꯑꯗꯨ ꯎꯏꯁꯤꯜꯂꯝꯃꯤ꯫ ꯃꯇꯝ ꯑꯗꯨꯗ ꯉꯁꯥꯏ ꯃꯈꯩ ꯈꯨꯌꯥꯗ ꯂꯦꯞꯇꯨꯅ ꯂꯩꯔꯤꯕ ꯑꯃꯨꯕ ꯑꯗꯣ ꯆꯥꯎꯔꯦꯜꯒꯤ ꯀꯥꯡꯈꯜ ꯑꯗꯣ ꯍꯥꯏꯗꯣꯔꯛꯇꯨꯅ ꯐꯃꯨꯡ ꯃꯊꯛꯇꯨꯗ ꯀꯥꯈꯠꯂꯝꯃꯤ꯫ ꯆꯥꯎꯔꯦꯜ ꯇꯨꯝꯊꯒꯦ ꯍꯥꯏꯅ ꯍꯦꯛ ꯇꯧꯕꯒ ꯃꯥꯒꯤ ꯃꯊꯕꯥꯛꯇ ꯃꯤ ꯑꯃ ꯇꯣꯡꯗꯨꯅ ꯂꯩꯕꯒꯨꯝꯅ ꯇꯧꯔꯛꯂꯝꯃꯤ꯫ ꯆꯥꯎꯔꯦꯜ ꯃꯤꯠꯇꯨ ꯇꯞꯅ ꯄꯥꯡꯊꯣꯔꯛꯇꯨꯅ ꯌꯦꯡꯂꯨꯕ ꯃꯇꯝꯗ ꯎꯔꯤ ꯑꯀꯤꯕ ꯇꯝꯊꯤꯔꯕ ꯁꯛꯄꯝꯗ ꯑꯃꯨꯕ ꯑꯃ ꯃꯉꯣꯟꯗ ꯇꯣꯡꯗꯨꯅ ꯂꯩꯔꯤꯕꯗꯨ꯫ ꯆꯥꯎꯔꯦꯜ ꯄꯥꯈꯠꯄꯅ ꯂꯥꯎꯕꯁꯨ ꯉꯝꯗ ꯑꯃꯨꯕ ꯇꯝꯊꯤꯔꯕ ꯁꯛꯄꯝ ꯑꯗꯨꯅ ꯆꯥꯎꯔꯦꯜꯕꯨ ꯃꯈꯣꯔꯤ ꯃꯦꯠ ꯑꯗꯨꯅ ꯈꯨꯗꯛ ꯑꯗꯨꯗ ꯊꯋꯥꯏ ꯂꯧꯔꯝꯃꯤ꯫ ꯆꯥꯎꯔꯦꯜ ꯈꯨꯗꯛ ꯑꯗꯨꯗ ꯑꯔꯣꯏꯕ ꯁꯣꯔ ꯍꯣꯟꯈꯤꯔꯝꯃꯤ꯫ ꯁꯣꯝꯗꯅ ꯑꯍꯤꯡ ꯑꯗꯨꯗ ꯀꯩꯔꯥꯎ ꯑꯗꯨ ꯇꯨꯝꯗꯅ ꯃꯥꯅ ꯊꯥꯈꯤꯕ ꯇꯤꯟꯃꯨ ꯂꯩꯃꯨꯁꯤꯡ ꯑꯗꯨ ꯍꯜꯂꯛꯄ ꯉꯥꯏꯗꯨꯅ ꯂꯩꯔꯝꯃꯤ꯫ ꯇꯟꯖꯥꯗꯨꯗ ꯐꯛꯂꯥꯡꯂꯣꯝꯗ ꯈꯣꯠ ꯈꯣꯠ ꯈꯣꯠꯄꯒꯨꯝꯅ ꯃꯤ ꯈꯔ ꯃꯄꯥꯟꯒꯤ ꯑꯀꯣꯏꯕꯗ ꯂꯩꯕꯒꯨꯝꯅ ꯇꯧꯔꯛꯂꯝꯃꯤ꯫ ꯀꯩꯔꯥꯎ ꯃꯥꯅ ꯊꯥꯈꯤꯕ ꯇꯤꯟꯃꯨ ꯂꯩꯃꯨꯁꯤꯡ ꯑꯗꯨ ꯃꯥꯒꯤ ꯅꯥꯛꯇ ꯂꯥꯛꯂꯦ ꯍꯥꯏꯕ ꯈꯪꯂꯝꯃꯤ꯫ ꯀꯩꯔꯥꯎ ꯊꯣꯡ ꯑꯗꯨ ꯃꯃꯥꯅ ꯇꯥꯈꯤꯅꯤ ꯈꯟꯗꯨꯅ ꯇꯞꯅ ꯍꯥꯡꯇꯣꯛꯂꯒ ꯃꯄꯥꯟꯂꯣꯝꯗ ꯌꯦꯅꯈꯥꯗ ꯊꯣꯛꯂꯛꯂꯝꯃꯤ꯫ ꯀꯩꯔꯥꯎꯅ ꯊꯣꯛꯂꯛꯄ ꯑꯗꯨꯗ ꯇꯤꯟꯃꯨ ꯂꯩꯃꯨꯁꯤꯡ ꯑꯗꯨ ꯀꯩꯔꯥꯎꯒꯤ ꯃꯥꯡꯗ
ꯐꯟ ꯐꯟ ꯆꯣꯡꯗꯨꯅ ꯊꯣꯛꯂꯛꯂꯝꯃꯤ꯫ ꯀꯩꯔꯥꯎꯅ ꯑꯩꯅ ꯊꯥꯈꯤꯕ ꯊꯕꯛ ꯑꯗꯣ ꯀꯔꯝ ꯇꯧꯔꯦ, ꯃꯥꯏ ꯄꯥꯛꯂꯕ꯭ꯔꯥ? ꯇꯤꯟꯃꯣ ꯂꯥꯏꯃꯁꯤꯡ ꯑꯗꯨꯅ ꯑꯩꯈꯣꯏ ꯊꯕꯛ ꯑꯗꯣ ꯃꯥꯏ ꯄꯥꯛꯂꯦ, ꯅꯨꯄꯥ ꯑꯗꯨꯒꯤ ꯊꯋꯥꯏ ꯑꯩꯈꯣꯏꯅ ꯂꯧꯗꯨꯅ ꯍꯥꯠꯈ꯭ꯔꯦ꯫ ꯃꯗꯨꯅꯤꯗꯅ ꯍꯧꯖꯤꯛꯇꯤ ꯅꯈꯣꯏꯒꯤ ꯀꯩꯗꯧꯐꯝꯗ ꯆꯠꯂꯨ, ꯑꯩꯅ ꯅꯈꯣꯏꯒꯤ ꯅꯆꯤꯟꯖꯥꯛ ꯅꯨꯡꯇꯤ ꯅꯨꯃꯤꯠ ꯈꯨꯗꯤꯡꯒꯤ ꯊꯥꯒꯅꯤ, ꯑꯩꯅ ꯅꯈꯣꯏꯕꯨ ꯀꯧꯕ ꯃꯇꯝꯗ ꯂꯥꯛꯀꯗꯕꯅꯤꯀꯣ꯫ ꯇꯤꯟꯃꯣ ꯂꯥꯏꯃꯁꯤꯡ ꯑꯗꯨꯁꯨ ꯍꯣꯏ ꯍꯥꯏꯗꯨꯅ ꯃꯩꯈꯨꯒꯨꯝꯅ ꯄꯥꯏꯗꯨꯅ ꯃꯥꯡꯈꯤꯔꯝꯃꯤ꯫ ꯑꯩꯅ ꯇꯧꯕ ꯊꯕꯛ ꯃꯥꯏ ꯄꯥꯛꯂꯤꯗꯅ ꯑꯁꯤ ꯈꯟꯗꯨꯅ ꯍꯔꯥꯎꯖꯔꯝꯃꯤ꯫ ꯀꯩꯔꯥꯎ ꯏꯃꯨꯡꯗ ꯆꯪꯗꯨꯅ ꯇꯨꯝꯂꯝꯃꯤ꯫ ꯃꯊꯪꯒꯤ ꯅꯨꯃꯤꯠꯀꯤ ꯑꯌꯨꯛꯅꯤ꯫ ꯀꯩꯔꯥꯎ ꯃꯤꯀꯞ ꯊꯣꯛꯂꯛꯄ ꯃꯇꯝꯗ ꯃꯤ ꯈꯔꯅ ꯀꯞꯂ ꯂꯥꯎꯅꯔꯛꯄꯒꯤ ꯃꯈꯣꯜ ꯑꯗꯨ ꯇꯥꯔꯛꯂꯝꯃꯤ꯫ ꯇꯟꯖꯥ ꯑꯗꯨꯗ ꯊꯣꯏꯅꯨꯗꯨ "ꯏꯕꯨꯡꯉꯣ, ꯍꯧꯒꯠꯂꯨꯅꯦ ꯅꯪꯕ, ꯅꯪ ꯇꯥꯗ ꯆꯧꯔꯦꯟꯗꯣ ꯂꯩꯇ꯭ꯔꯦ ꯍꯥꯏꯅꯦ" ꯑꯁꯤ ꯍꯥꯏꯅ ꯍꯥꯏꯔꯝꯃꯤ꯫ ꯀꯩꯔꯥꯎꯗꯤ ꯍꯥꯟꯅꯗꯒꯤ ꯈꯪꯂꯕꯅꯤ꯫ ꯃꯕꯨꯛꯅꯤꯡꯗꯗꯤ ꯃꯥꯒꯤ ꯆꯥꯡꯌꯦꯡ ꯃꯥꯏ ꯄꯥꯛꯂꯦ ꯈꯟꯗꯨꯅ ꯍꯔꯥꯎꯖꯔꯝꯃꯤ꯫ ꯀꯩꯔꯥꯎꯅ ꯈꯪꯗꯕ ꯁꯥꯗꯨꯅ "ꯏꯃꯥ, ꯀꯩꯗꯧꯕꯗ ꯂꯩꯇ꯭ꯔꯤꯕꯅꯣ" ꯑꯁꯤ ꯍꯥꯏꯗꯨꯅ ꯅꯨꯡꯉꯥꯏꯇꯕ ꯁꯥꯔꯝꯃꯤ꯫ ꯊꯣꯏꯅꯨꯅ "ꯏꯕꯨꯡꯉꯣ, ꯇꯨꯝꯕ ꯍꯧꯗꯣꯛꯄ ꯆꯪꯂꯨꯕꯗ ꯁꯦꯗꯨꯅ ꯂꯩꯔꯝꯃꯤ, ꯆꯠꯂꯣ ꯆꯠꯂꯣ, ꯅꯪꯁꯨ ꯊꯕꯛ ꯏꯪꯈꯥꯡꯗꯣ ꯉꯥꯏꯍꯥꯛꯇ ꯌꯥꯎꯕꯤꯔꯨꯆꯣ." ꯀꯩꯔꯥꯎ ꯍꯣꯏ ꯍꯥꯏꯗꯨꯅ ꯆꯥꯎꯔꯦꯜꯒꯤ ꯑꯔꯣꯏꯕ ꯃꯊꯧ ꯃꯉꯝ ꯄꯥꯡꯊꯣꯛꯄ ꯌꯧꯔꯝꯃꯤ꯫ ꯆꯥꯎꯔꯦꯜꯒꯤ ꯃꯆꯥ ꯃꯃꯧꯁꯤꯡꯅ ꯅꯨꯡꯉꯥꯏꯇꯅ ꯇꯦꯡꯊꯥꯗꯨꯅ ꯀꯞꯆꯔꯝꯃꯤ꯫ ꯅꯨꯃꯤꯠ ꯑꯗꯨꯃꯗꯤ ꯀꯩꯔꯥꯎ ꯑꯃꯥꯏꯕ ꯇꯝꯕꯁꯨ ꯆꯠꯇ꯭ꯔꯤ꯫ ꯑꯁꯨꯝꯅ ꯂꯩꯀꯥꯏ ꯃꯤꯌꯥꯝ ꯆꯪꯗꯨꯅ ꯆꯥꯎꯔꯦꯜꯒꯤ ꯑꯔꯣꯏꯕ ꯃꯊꯧ ꯃꯉꯝꯁꯨ ꯄꯥꯡꯊꯣꯛꯈꯤꯔꯝꯃꯤ꯫ ꯀꯩꯔꯥꯎ ꯌꯨꯝꯗ ꯍꯜꯂꯛꯇꯨꯅ ꯃꯁꯥ ꯃꯎ ꯁꯦꯡꯗꯣꯛꯇꯨꯅ ꯉꯥꯏꯍꯥꯛ ꯄꯣꯊꯥꯔꯝꯃꯤ꯫ ꯑꯩ ꯃꯤꯊꯤꯟ ꯆꯩꯗꯣ ꯂꯧꯗꯕ ꯌꯥꯗꯦ꯫ ꯉꯁꯤꯒꯤ ꯅꯨꯃꯤꯠꯇ ꯃꯪꯊꯣꯡ ꯊꯤꯡꯕ ꯂꯧꯊꯣꯛꯇꯨꯅ ꯑꯩꯒꯤ ꯃꯍꯩ ꯃꯄꯨꯡ ꯐꯥꯅ ꯍꯩꯅꯅꯕ ꯆꯥꯡꯌꯦꯡꯁꯤꯡ ꯑꯁꯤ ꯇꯝꯗꯕ ꯌꯥꯗꯦ꯫ ꯆꯥꯡꯌꯦꯡꯁꯤꯡ ꯑꯁꯤ ꯄꯥꯡꯊꯣꯛꯂꯒꯦ ꯍꯥꯏꯅ ꯈꯜꯂꯝꯃꯤ꯫ ꯅꯨꯃꯤꯗꯥꯡꯒꯤ ꯃꯇꯝꯅꯤ꯫ ꯀꯩꯔꯥꯎ ꯃꯤꯊꯤꯟ ꯆꯩ ꯑꯗꯣ ꯂꯧꯕ ꯆꯠꯀꯦ ꯈꯟꯗꯨꯅ ꯃꯕꯨꯛꯅꯤꯡꯗ ꯆꯞ ꯌꯨꯡꯅ ꯂꯦꯞꯂꯝꯃꯤ꯫ ꯇꯟꯖꯥ ꯑꯗꯨꯗ ꯊꯣꯡꯒꯥꯜꯗ ꯍꯨꯏꯁꯨ ꯌꯥꯛꯅ ꯌꯥꯛꯅ ꯀꯟꯅ ꯀꯟꯅ ꯈꯣꯡꯂꯝꯃꯤ꯫ ꯊꯣꯏꯅꯨꯅ "ꯏꯕꯨꯡꯉꯣ, ꯅꯪꯕꯨ ꯇꯨꯝꯂꯕ꯭ꯔꯣ?" ꯑꯁꯤ ꯍꯥꯏꯅ ꯍꯪꯂꯝꯃꯤ꯫ "ꯏꯃꯥ, ꯇꯨꯝꯗ꯭ꯔꯤꯌꯦ, ꯀꯩꯗꯧꯔꯒꯦ?" ꯇꯨꯝꯅꯕ ꯇꯧꯔꯣꯅꯦ ꯅꯪꯕ, ꯊꯦꯡꯂꯤꯅꯦ ꯃꯇꯝꯁꯦ, ꯍꯨꯏꯅ ꯃꯔꯣꯝꯃ ꯀꯟꯅ ꯀꯟꯅ ꯈꯣꯡꯂꯤꯕ ꯇꯧꯔꯤꯁꯦ꯫ ꯏꯃꯥ ꯇꯨꯝꯃꯨꯔꯒꯦꯀꯣ" ꯑꯁꯤ ꯍꯥꯏꯗꯨꯅ ꯃꯃꯥ ꯏꯕꯦꯝꯃꯗꯨ ꯇꯨꯝꯕ ꯆꯪꯈꯤꯔꯝꯃꯤ꯫ ꯀꯩꯔꯥꯎꯁꯨ ꯍꯣꯏ ꯍꯥꯏꯗꯨꯅ ꯃꯃꯥꯅ ꯇꯨꯝꯈꯤꯕ ꯉꯥꯏꯗꯨꯅ ꯂꯩꯔꯝꯃꯤ꯫ ꯑꯍꯤꯡꯒꯤ ꯃꯇꯝꯅꯤ꯫ ꯀꯩꯔꯥꯎ ꯇꯨꯝꯕ ꯍꯧꯒꯠꯇꯨꯅ ꯃꯤ ꯊꯤꯟꯆꯩ ꯑꯗꯣ ꯐꯨꯛꯄ ꯆꯠꯅꯅꯕ ꯁꯦꯝ ꯁꯥꯔꯝꯃꯤ꯫ ꯀꯩꯔꯥꯎ ꯃꯃꯥ ꯇꯥꯗꯅꯕ ꯊꯣꯡ ꯑꯗꯣ ꯇꯞꯅ ꯍꯥꯡꯗꯣꯛꯂꯒ ꯊꯣꯡꯒꯥꯜꯂꯣꯝꯗ ꯃꯪ ꯇꯝꯅ ꯆꯠꯅꯅꯕ ꯊꯣꯛꯂꯛꯂꯝꯃꯤ꯫ ꯀꯩꯔꯥꯎ ꯑꯍꯤꯡ ꯑꯗꯨꯗ ꯂꯝꯕꯤꯗꯨꯗ ꯃꯇꯣꯝꯇ ꯂꯥꯛꯑꯝꯃꯤ꯫ ꯇꯟꯖꯥ ꯑꯗꯨꯗ ꯀꯩꯔꯥꯎꯒꯤ ꯇꯨꯡꯗ ꯃꯤ ꯈꯔꯅ ꯏꯟꯅꯔꯛꯄꯒꯨꯝꯗ ꯇꯧꯔꯝꯃꯤ꯫ ꯀꯩꯔꯥꯎ ꯃꯥꯒꯤ ꯇꯨꯡꯗ ꯂꯥꯛꯂꯤꯕ ꯑꯗꯣ ꯃꯤ ꯅꯠꯇꯦ, ꯐꯠꯇ꯭ꯔꯕ ꯊꯋꯥꯏꯁꯤꯡꯅꯤ ꯈꯪꯂꯝꯃꯤ꯫ ꯀꯩꯔꯥꯎ ꯍꯟꯅꯐꯥꯎ ꯌꯦꯡꯊꯣꯛꯇ ꯑꯗꯨꯃꯛ ꯇꯨꯃꯤꯟꯅ ꯂꯥꯛꯂꯤ꯫ ꯉꯥꯏꯍꯥꯛ ꯂꯩꯔꯒ ꯃꯥꯒꯤ ꯇꯨꯡꯗ ꯏꯟꯅꯔꯛꯂꯝꯕ ꯁꯤꯡ ꯑꯗꯣ ꯂꯦꯞꯈꯤꯔꯝꯃꯤ꯫ ꯀꯩꯔꯥꯎ ꯁꯨꯝ ꯂꯥꯛꯄꯅ ꯃꯪ ꯂꯩꯕ ꯑꯗꯣꯝꯗ ꯌꯧꯁꯤꯜꯂꯛꯂꯝꯃꯤ꯫ ꯇꯟꯖꯥ ꯑꯗꯨꯗ ꯀꯩꯔꯥꯎꯒꯤ ꯃꯥꯡꯗ ꯂꯐꯨ ꯑꯃ ꯆꯨꯝꯅ ꯇꯨꯗꯔꯛꯂꯝꯃꯤ꯫ ꯀꯩꯔꯥꯎ ꯁꯞ ꯂꯦꯞꯇꯨꯅ ꯃꯅꯥꯛ ꯑꯗꯨꯋꯥꯏꯗ ꯇꯥꯕ ꯅꯨꯡ ꯑꯃ ꯈꯨꯗꯨꯅ ꯃꯆꯤꯟꯗ ꯍꯩꯖꯕ ꯃꯍꯩ ꯀꯌꯥ ꯑꯃ ꯁꯣꯟꯗꯨꯅ ꯇꯨꯔꯤꯕ ꯂꯐꯨ ꯑꯗꯨꯒꯤ ꯑꯗꯣꯝꯗ ꯅꯨꯡ ꯑꯗꯨ ꯂꯪꯂꯝꯃꯤ꯫ ꯃꯇꯝ ꯑꯗꯨꯗ ꯇꯨꯔꯝꯂꯤꯕ ꯂꯐꯨ ꯑꯗꯣ ꯍꯥꯏꯒꯠꯇꯨꯅ ꯍꯥꯟꯅꯒꯨꯝꯅ ꯍꯧꯔꯒ ꯃꯆꯤ ꯂꯦꯡꯗ ꯂꯩꯈꯤꯔꯝꯃꯤ꯫ ꯀꯩꯔꯥꯎ ꯃꯈꯥ ꯇꯥꯅ ꯁꯨꯝ ꯂꯥꯛꯄꯅ ꯃꯪꯒꯤ ꯃꯅꯥꯛꯇꯨ ꯌꯧꯁꯤꯜꯂꯛꯂꯝꯃꯤ꯫ ꯇꯟꯖꯥ ꯑꯗꯨꯗ ꯑꯀꯣꯏꯕ ꯑꯗꯨꯗ ꯅꯨꯡꯁꯤꯠꯁꯨ ꯀꯟꯅ ꯀꯟꯅ ꯁꯤꯜꯂꯛꯂꯝꯃꯤ꯫ ꯀꯩꯔꯥꯎꯒꯤ ꯇꯨꯡꯗ ꯃꯤ ꯈꯔ ꯃꯨꯔꯨꯝ ꯃꯨꯔꯨꯝ ꯁꯣꯟꯗꯨꯅ ꯋꯥꯔꯤ ꯁꯥꯕꯒꯨꯝꯅ ꯇꯧꯔꯛꯂꯝꯃꯤ꯫ ꯀꯩꯔꯥꯎ ꯃꯆꯤꯟꯗ ꯍꯩꯖꯕ ꯃꯍꯩ ꯀꯌꯥ ꯑꯃ ꯁꯣꯟꯗꯨꯅ ꯃꯁꯥꯗ ꯅꯥꯟꯊꯖꯔꯝꯃꯤ꯫ ꯀꯩꯔꯥꯎꯒꯤ ꯇꯨꯡꯗ ꯐꯠꯇ꯭ꯔꯕ ꯂꯥꯏ ꯀꯌా ꯑꯃꯗꯤ ꯏꯟꯅꯗꯨꯅ ꯑꯗꯨꯃꯛ ꯂꯩꯔꯤꯕꯅꯤ꯫ ꯀꯩꯔꯥꯎ ꯃꯁꯥꯅ ꯈꯪꯂꯕꯁꯨ ꯑꯀꯤꯕ ꯐꯥꯎꯗ ꯃꯤꯊꯤꯟ ꯆꯩ ꯑꯗꯣ ꯁꯠꯅꯅꯕ ꯇꯧꯔꯝꯃꯤ꯫ ꯃꯤꯊꯤꯟ ꯆꯩ ꯑꯗꯣ ꯄꯥꯏꯗꯨꯅ ꯐꯨꯛꯄ ꯉꯝꯂꯝꯗꯦ꯫ ꯀꯅꯥꯒꯨꯝꯕ ꯑꯃꯅ ꯀꯟꯅ ꯌꯥꯟꯗꯨꯅ ꯊꯝꯈꯤꯕꯒꯨꯝ ꯇꯧꯔꯝꯃꯤ꯫ ꯀꯩꯔꯥꯎ ꯃꯆꯤꯟꯗ ꯃꯍꯩ ꯀꯌꯥ ꯁꯣꯟꯕꯁꯨ ꯂꯦꯞꯂꯝꯗꯦ꯫ ꯇꯟꯖꯥ ꯑꯗꯨꯗ ꯀꯅꯥꯒꯨꯝꯕ ꯑꯃꯅ "ꯀꯩꯔꯥꯎ, ꯀꯩꯗꯧꯔꯤꯅꯣ?" ꯍꯥꯏꯅ ꯀꯧꯔꯛꯂꯝꯃꯤ꯫ ꯀꯩꯔꯥꯎ ꯀꯧꯔꯛꯂꯤꯕ ꯑꯗꯣ ꯇꯥꯁꯤꯟꯅꯗ ꯃꯤꯊꯤꯟ ꯆꯩ ꯑꯗꯣ ꯐꯨꯛꯅꯕ ꯀꯟꯅ ꯇꯧꯔꯝꯃꯤ꯫ ꯇꯟꯖꯥ ꯑꯗꯨꯗ ꯀꯩꯔꯥꯎꯒꯤ ꯃꯅꯤꯡꯂꯣꯝꯗꯒꯤ ꯀꯅꯥꯒꯨꯝꯕ ꯑꯃꯅ ꯈꯪꯀꯣꯟ ꯀꯣꯟꯗꯨꯅ ꯃꯈꯨꯔꯤ ꯑꯗꯣ ꯃꯦꯠꯂꯛꯂꯝꯃꯤ꯫ ꯀꯩꯔꯥꯎ ꯃꯁꯥ ꯑꯗꯣ ꯋꯥꯅ ꯃꯆꯤꯟꯗ ꯂꯥꯏꯔꯣꯟ ꯇꯤꯜꯂꯣꯟ ꯀꯌꯥ ꯁꯣꯟꯗꯨꯅ ꯃꯤꯊꯤꯟ ꯆꯩ ꯑꯗꯣ ꯐꯨꯛꯅꯅꯕ ꯋꯥꯅ ꯍꯣꯠꯅꯔꯝꯃꯤ꯫ ꯀꯩꯔꯥꯎꯅ ꯍꯩꯖꯕ ꯂꯥꯏꯔꯣꯟ ꯇꯤꯔꯣꯟ ꯀꯌꯥ ꯑꯃ ꯁꯣꯟꯕꯗꯒꯤ ꯃꯤꯊꯤꯟ ꯆꯩ ꯑꯗꯣ ꯐꯨꯛꯄ ꯉꯝꯂꯦ ꯍꯧꯖꯤꯛꯇꯤ꯫ ꯃꯥꯒꯤ ꯃꯈꯣꯔꯤꯗ ꯃꯦꯠꯂꯝꯕ ꯑꯗꯨꯁꯨ ꯊꯥꯗꯣꯛꯈꯤꯔꯝꯃꯤ꯫
ngasai makai tamnarambu sing adu su lepkhirami. Kairau ahing aduda mithin chai ado puraktuna mayumda halakami. Kairauna mithin chai se yumda pusilaga thambadi ai imungda khudong thiba tagani. Aduna masi atopa yum amada thamjilagi. Asi haina khallami. Kairau ahing aduda makhoigi makharamda leiba asaka wanupi amagi yumgi laindau mapada mithin chai ado lona mina udanaba maongda thamjilami. Kairau yumda amuk changlaktuna tumba changlami. Mathangi numitki ayukni Kairau ayuk ngana haugatuna masama u ado sengdoklami. Thoinuna ibunga kharaida mucha tore nangi amaiba sabagi thabak to ima kya pamde ko. Kairauna as ima si ngakhreda ko ai ozagi manakta chatluge asi haiduna chatkirami. Thoinu machana satkibadu yengdura lehawi. Kairau amaiba sanglen gi mayumda laklami. Matam aduda amaiba sanglen tumba phawba haugatana leirami. Kairauna oja ailai hawgalo thong sem ta hangtokpiyo asi haiduna thong adu thilami. Sanglen mapanda kaurupagi makhol adu taraduna haugatuna thong adu hangdokluba matamda Kairau laktuna leirambai. Sanglen Kairau nang laklabra nangi oja di ngarang lai khurumba ama chatlubagi ahing theng halai aduga tumba yahau khara thengdokre ngasidi. Nang sida leiramo oja haksang se sengtoklugi ko asi haiduna maninglomda changkhirami. Kairau hoi oja haiduna mangol aduda famdana yum adugi akoibada yenglami. Matam aduda mangonda leiriba thong ado matumta hangtoklami. Kairauna oja se thong bhajana lonsinramdraba mali amukta lonsin birugi asi haidana ka adugi thongondo lonsange haidana sanglubada ka aduda lairi mayam ama leirambada urami. Kairauna masidi kari lairik singno asuk yam yamba lairik sing asidi asi haidana lairik sing ado paiduna ko yenglami. Lairik sing ado lai oknabada sijinaba mahi lairon tilon sing oiba lairik sing oirami. Matam aduda lairik ama laimai thakta taraklami. Masidi kari lairik no asi haiduna yengluba matamda thawai miren kauduna sanabagi lairik oiduna leirami. Masigi lairik se elona puragi asi khanduna lairik ado yepsinduna thong ado lonsilamli. Sanglen so haksang sengtokpa loiraduna Kairau nangsu ngaibada waramlani do tombasu hauji phawba laktine tawrise. Oja thengli adum tamnabak haujalase. Kari para tamseba ngaside. Oja ai aphawba ahiba amaiba oini aduna aihakbu ojana haijaba mahi punnamak takpiyo asi haiduna khurumlami. Amaiba sanglena Pare nang nabune haininglabadi oja takpirangi aina haiba wahi pumnamak adubu Kairau fattaba thabakta sijinagi hainadi khanba yade ko miyamgi seba tawduna afaba thabak tawgadabani. Oja ai fattaba thabak tawjaroi asumna hairami. Amaiba sanglen su Kairauna hairibado thajaradana magi haijaba mahi pumnamak akhakpa leitana takpirami. Asumna matam khara haukiduna Kairau nongma nongmagi mahi haiba kaya hengkalaktuna amaiba sanglendagi hena haiba oirami. Tomadi amaiba simpham tamduna mahi kaya hairabasu afaba thabakta tawduna miyamgi seba tawrami. Kairau mana hijariba mahi kaya bu changyeng tongningsladuna nongma nongmagi phatraba thabak kaya tawba hengkalami. Nongmagi numit amani Kairaugi yumthangnana leiba asa mama machada leijaba imungni. Nungthilgi matamni asa matomta yumda leirami. Yumgi maningda phi suduna leirami. Tanja aduda imungda mi ama kochit chattuna leibagumna tawrami. Asana karinone ima sukaithel zakkibani ngana halaba chalani maduba asi haiduna ima haiduna kaurami. Tanja aduda imungda pochai lengkhaiduna thugaibagumna tawraklami. Asa kana oirabana haiduna imungda chensindona yenglami. Adubu matam aduda imungda kana sulairamdi. Pochai lengkhaibagi
ताखिबा मखोलसिंग अदुबु करिसु पोचै अमता चाइदना लेरमी असाना करिनो अइना हुजित ताखिबा मखोल अदुबु असे खंदुना लेरमी मतम अदुदा मागी नियोल कारोंदा मी अमा चंखिबदा उरमी असाना कनानो हाइदुना मागी नियोल कार चंगदुनी यंगमी मतम अदुदा कनासु लेरमदी अयो वखलने ओइरमाले असे खंदुना अमु फी सुबदा अमु लोशिनना बतौरमी सोमदना काइरो मागी काद फमदुना अमाइबा संगलेनगी लोने लौरखिबा मीगी थवै ममी सानाबगी लारिक अदो पादुना लेरमी लारिक अदुदा असुमना इरमी अंगांग नवा अमबु हिंगना मकोक कक्तुना लाइगी पूजा तौदुना कटलबदी नंगना निंगजबा लाई कौदुना सिजिनरागा नंगी अनिंगबा अपामा पुनमक थोंगनी हाइदुने हाइरमी अई चांगिंग असे तौदबा यादे अदुबु अई कराइदगे अहंगी मकोक कक्तुना कटकनी असी हाइदुना वाखन खलमी अई थेंगनबा अंगांग अमा हेक्ता फादुना पूजा असे पांथोक्लगी असी हाइदुना खलमी नुंगथिलगी मतम अदुदा कैराव थोंगाललोमदा थोलक्तुना थोंगालदा फमदुना लेरमी तंजा अदुदा अंगांग नुपी मचा सही 9 मुक सुरबा अंगांग अमा लाअमी मतम अदुदा लंबीदा मियोय कनासु लेरमदी लाअमदी कैराव फत्तबा वाखलना खंदुना फनदुम तान चारे अंगांग असे थेमदुना फारगा पूजा तौबदा हापलगी हाइना खलमी बेमा नंगबु कदाइदा चटलिबनो कका अही ममागे नाक्ता चटलिने इमादा खैगे इंखोललोमदा चटखिबनी नंगबु लतागी मसादु नत्रने माने कका नंग अखो ममा मसक खंगब्रा खंगी अखोइदा लेहौबनी नोय मादी अदो लाव अखोइदा चंगलुसे असी हाइदुना अंगांगदुबु थेमलमी अंगांग अदुसु कैरावना हाइरिबदो थाजरदुना कैरावगी युमदा चंगलमी कैरावना अंगांग अदुबु इमुंगदा थोंगलोन सिंदना थमलगा पूजा तौनबा लाइगी पोचै शिम सारमी अंगांग अदुना कका अखोइ मादी कैगी थोंगलोन जिलगा थमिनो असी हाइना हंगलमी कैरावना अंगांग अदुबु मकुट मचिन फीना लोइना पुनसिंदना थमलमी अंगांग अदुदी मचिन मकुट लोइना फीना पुनखिबना वांगांग बसुंगमदी ममितगी मपि सिंथदुना मसा अदु कीदे लेरमी कैराव युम अदुदा मतोमता लेरिंगै ममा हलक्ट्रिंगै मतम अदुदा पूजा अदु तौबु लुसिनगे खलमी कैराव युम याय अदुदा थांजौ यांकोक पुथोक्तुना अंगांग अदुबु थमदना लाइरिक अदुबु पादुना लाई खुरुंबा हौरमी कैरावना लाइरिक अदुदा यावरिबा लाइरोन तिरोन कयाबु सोंदुना पूजा तौरमी कैराव थांजौ अदु पाइदुना अंगांग अदुगे मंगक समदा कक्लमी अंगांग अदु लाउबु सुंगमदा अरोइबा सोर होनखिरमी युमयाय अदुदा अंगांग अदुदी इखेंगतना पुंगांग ngang लेरमी कैराव अंगांग अदुगे मकोक अदुबु यांकोकता हापतुना फट्रब लाइ कयाबु लाइरोन तियोन कयाबु सोंदुना कौबा हौरमी मतम अदुदा इमुंग अदुदा मैखु अमुबा जबुन ओइना पाइसलक्तुना कैरावगी ममांगदा लेरमी कैरावना फट्रबा लयामसिंग अदुदा हाइरमी नखोइना खुल असिदा लैबा मियोइसिंगबु अकी अखंग नंगहंदुना खुल असिदा लैबा मियोइसिंगबु अइगा नाक्ता लायेंगु लाअनगदबनी मफम असिदा अइना ख्वाइदगे हैबा मियामना किनबा अमाइबा हाइबदो ओइगनी असि हाइदुना नोक्लमी लाई फत्तबसिंग अदुसु कैरावना हाइबसिंग अदो यारमी कैरावना से सिगी थवाइसे सी अंगांग सिगी थवाइसे नखोइगी नसिंजागनी असि हाइदुना पिरमी लयामसिंग अदुसु अंगांग अदुगे असिबा हक्सांग अदुगे अकोइबदा पाइदुना लेरमी कैरावना नखोइ चलो खुल असिगे मफम खुदिंगमक्ता कुइना पाइदुना थेंगनबा मियोइसिंगबु अकी अखंग नंगलु असि हाइदुना लयामसिंगदो थादोक्लमी तंजा अदुदा थोइनु इबुंगो हाइना कौदुना चंगलाअमी कैरो ममाना कौरकपदुदा अंगांग अदुगे असिबा हक्सांग अदो साक्संगलोमदा थानमी अदुबो अंगांग अदुगे मकोक्ति यांकोक्ता थमदुना युमयाइदा लेरमी थोइनु मचानुपाना खोमद्रबा अदुदा थोंग अदो कनन थिलमी मतम अदुदा कैरो थोंग अदो तमना हांगदोक्लमी थोइनु मचानुपागी मओंग मतोदो मकुत्ता इनाइ तैरिबदो उरमी थोइनु मसादा चिंगनबा पोक्तुना इबुंगा नंग कैदौरे नकुत्ता तैरिबदो
ꯏ ꯅꯠꯇ꯭ꯔꯣ ꯀꯩꯗꯧꯔꯒꯦ ꯑꯁꯤ ꯍꯥꯏꯅ ꯍꯪꯂꯝꯃꯤ ꯀꯩꯗꯧ ꯋꯥ ꯉꯥꯡꯗ ꯇꯨꯃꯤꯟꯅ ꯂꯦꯞꯇꯨꯅ ꯑꯗꯨꯃꯛ ꯂꯩꯔꯝꯃꯤ ꯊꯣꯏꯅꯨ ꯆꯤꯡꯅꯕ ꯄꯣꯛꯇꯨꯅ ꯏꯃꯨꯡꯗ ꯍꯦꯛ ꯆꯪꯕꯒ ꯎꯔꯤ ꯌꯨꯝꯌꯥꯏ ꯑꯗꯨꯒꯤ ꯂꯝꯌꯥꯏꯗ ꯏ ꯃꯌꯥꯝ ꯑꯃ ꯄꯨꯡꯉꯥꯡꯉꯥꯡꯅ ꯇꯩꯔꯝꯂꯤꯕꯗꯨ ꯊꯣꯏꯅꯨ ꯀꯔꯤꯅ ꯇꯧꯔꯤꯕ ꯃꯇꯧ ꯑꯁꯤ ꯈꯟꯗꯨꯅ ꯑꯣꯟꯊꯣꯛꯂꯨꯕ ꯃꯇꯝꯗ ꯌꯥꯡꯀꯣꯛ ꯃꯊꯛꯇ ꯏꯅꯥꯏ ꯇꯩꯔꯕ ꯑꯉꯥꯡ ꯃꯀꯣꯛ ꯑꯃ ꯂꯩꯔꯤꯕꯗ ꯎꯔꯝꯃꯤ ꯊꯣꯏꯅꯨ ꯃꯁꯥꯗ ꯑꯀꯤꯕ ꯄꯥꯈꯠꯄꯅ ꯂꯩꯀꯥꯏ ꯂꯩꯀꯥꯏ ꯃꯤ ꯍꯥꯠꯂꯦ ꯍꯥꯏꯗꯨꯅ ꯂꯥꯎꯔꯝꯃꯤ ꯀꯩꯔꯥꯎꯅ ꯃꯃꯥꯒꯤ ꯃꯆꯤꯟ ꯑꯗꯨꯕꯨ ꯃꯦꯟꯗꯨꯅ ꯃꯈꯨꯔꯤ ꯃꯦꯠꯇꯨꯅ ꯈꯨꯗꯛ ꯑꯗꯨꯗ ꯊꯋꯥꯏ ꯂꯧꯔꯝꯃꯤ ꯊꯣꯏꯅꯨ ꯈꯨꯗꯛ ꯑꯗꯨꯗ ꯁꯣꯔ ꯑꯔꯣꯏꯕ ꯍꯣꯟꯈꯤꯔꯝꯃꯤ ꯀꯩꯔꯥꯎ ꯃꯃꯥꯒꯤ ꯑꯁꯤꯕ ꯍꯛꯆꯥꯡ ꯑꯗꯨꯕꯨ ꯑꯉꯥꯡ ꯑꯗꯨꯒꯤ ꯍꯛꯆꯥꯡꯒ ꯆꯥꯛꯁꯪꯗ ꯄꯨꯟꯅ ꯊꯅꯝꯃꯤ ꯃꯇꯝꯅ ꯁꯨꯝ ꯍꯧꯈꯤꯗꯨꯅ ꯑꯍꯤꯡꯒꯤ ꯃꯇꯝꯅꯤ ꯑꯁꯥ ꯃꯃꯥꯒ ꯄꯨꯟꯅ ꯇꯨꯝꯗꯨꯅ ꯂꯩꯔꯝꯃꯤ ꯇꯟꯖꯥ ꯑꯗꯨꯗ ꯂꯥꯏꯟꯗꯧ ꯂꯩꯔꯤꯕ ꯑꯗꯨꯒꯤ ꯁꯅꯥꯊꯣꯡ ꯃꯄꯥꯗ ꯃꯄꯥꯟꯂꯣꯝꯗ ꯅꯨꯄꯤ ꯑꯃꯅ ꯍꯤꯛꯅ ꯍꯤꯛꯅ ꯂꯥꯎꯅ ꯀꯞꯇꯨꯅ ꯂꯩꯔꯝꯃꯤ ꯑꯁꯥ ꯃꯤꯀꯞ ꯊꯣꯛꯂꯛꯄꯒ ꯅꯨꯄꯤ ꯑꯗꯨꯅ ꯀꯞꯂꯤꯕꯗꯨ ꯇꯥꯔꯝꯃꯤ ꯑꯁꯥꯅ ꯀꯅꯥꯅꯣ ꯍꯥꯏꯗꯨꯅ ꯍꯪꯂꯝꯃꯤ ꯃꯇꯝ ꯑꯗꯨꯗ ꯀꯞꯂꯝꯕ ꯈꯣꯟꯖꯦꯜ ꯑꯗꯨ ꯇꯨꯃꯤꯟꯅ ꯑꯃꯨꯛ ꯂꯩꯈꯤꯔꯝꯃꯤ ꯉꯥꯏꯍꯥꯛ ꯂꯩꯔꯒ ꯁꯨꯃꯥꯡꯂꯣꯝꯗ ꯀꯅꯥꯒꯨꯝꯕ ꯑꯃꯅ ꯆꯦꯟꯈꯤꯕꯒꯤ ꯃꯈꯣꯜ ꯇꯥꯔꯛꯂꯝꯃꯤ ꯑꯁꯥꯅ ꯀꯅꯥꯅꯣꯅꯦ ꯑꯍꯤꯡꯁꯤꯗ ꯆꯦꯟꯈꯩꯔꯤꯁꯤꯕꯣ ꯏꯃꯥ ꯏꯆꯥ ꯈꯛꯇ ꯂꯩꯕꯁꯤꯗ ꯂꯥꯛꯅꯔꯤꯕ ꯖꯥꯠꯂ ꯈꯪꯂꯤꯗꯅ ꯉꯁꯤꯗꯤ ꯃꯤ ꯎꯁꯤꯠꯇꯕ ꯑꯁꯤ ꯍꯥꯏꯗꯨꯅ ꯍꯧꯒꯠꯂꯝꯃꯤ ꯑꯁꯥ ꯊꯣꯡ ꯑꯗꯨ ꯍꯥꯡꯗꯣꯛꯇꯨꯅ ꯃꯄꯥꯟ ꯊꯣꯛꯂꯨꯕ ꯃꯇꯝꯗ ꯑꯃꯨꯕ ꯑꯃ ꯃꯈꯣꯏꯒꯤ ꯗꯥꯔꯤꯗ ꯍꯪꯒꯠ ꯍꯟꯗꯥ ꯆꯠꯇꯨꯅ ꯂꯩꯔꯝꯃꯤ ꯑꯁꯥꯅ ꯃꯤ ꯑꯣꯏꯔꯕꯩ ꯈꯟꯗꯨꯅ ꯍꯦ ꯀꯅꯥꯅꯣ ꯏꯃꯥ ꯏꯆꯥꯗ ꯂꯩ ꯍꯥꯏꯗꯨꯅ ꯁꯥꯟꯅꯔꯤꯕ꯭ꯔꯥ ꯑꯁꯤ ꯍꯥꯏꯗꯨꯅ ꯑꯃꯨꯕꯒꯤ ꯃꯅꯥꯛꯇ ꯆꯪꯁꯤꯟꯗꯨꯅ ꯂꯦꯡꯖꯨꯝ ꯑꯗꯨꯗ ꯇꯥꯞ ꯂꯥꯎꯅ ꯄꯥꯏꯔꯝꯃꯤ ꯃꯇꯝ ꯑꯗꯨꯗ ꯑꯃꯨꯕꯒꯤ ꯑꯗꯨꯒꯤ ꯃꯁꯥꯒ ꯃꯀꯣꯛ ꯑꯗꯨ ꯇꯣꯈꯥꯏ ꯇꯣꯈꯥꯏꯅ ꯇꯥꯈꯤꯔꯝꯃꯤ ꯑꯁꯥ ꯃꯇꯧ ꯑꯗꯨ ꯎꯕꯗ ꯏꯃꯥ ꯍꯥꯏꯗꯨꯅ ꯀꯟꯅ ꯂꯥꯎꯗꯨꯅ ꯏꯃꯨꯡꯗ ꯆꯦꯟꯁꯤꯟꯒꯦ ꯇꯧꯕꯒ ꯑꯃꯨꯕ ꯑꯗꯨꯅ ꯑꯁꯥꯒꯤ ꯃꯈꯣꯔꯤ ꯃꯦꯠꯇꯨꯅ ꯍꯥꯠꯇꯣꯛꯂꯝꯃꯤ ꯑꯁꯥ ꯈꯨꯗꯛ ꯑꯗꯨꯗ ꯑꯔꯣꯏꯕ ꯁꯣꯔ ꯍꯣꯟꯈꯤꯔꯝꯃꯤ ꯑꯁꯥꯒꯤ ꯃꯃꯥ ꯃꯦꯃꯥ ꯃꯆꯥꯅꯨꯄꯤ ꯂꯩꯔꯝꯗꯕ ꯑꯗꯨꯗ ꯃꯄꯥꯜꯗ ꯃꯆꯥꯅꯨꯄꯤꯒꯤ ꯈꯣꯟꯖꯦꯜ ꯇꯥꯏ ꯍꯥꯏꯗꯨꯅ ꯃꯄꯥꯟꯂꯣꯝꯗ ꯊꯣꯛꯇꯨꯅ ꯌꯦꯡꯂꯝꯃꯤ ꯇꯟꯖꯥ ꯑꯗꯨꯗ ꯃꯥꯡꯒꯣꯟꯒꯤ ꯗꯥꯔꯤꯗ ꯑꯃꯨꯕ ꯑꯃ ꯐꯝꯗꯨꯅ ꯂꯩꯔꯝꯃꯤ ꯃꯦꯃꯅ ꯃꯆꯥꯅꯨꯄꯤꯅꯤ ꯈꯟꯗꯨꯅ ꯏꯕꯦꯝꯃ ꯀꯩꯗꯧꯔꯤꯕꯅꯣ ꯆꯪꯂꯁꯤ ꯂꯥꯛꯑꯣ ꯏꯃꯨꯡꯗ ꯑꯁꯤ ꯍꯥꯏꯗꯨꯅ ꯃꯈꯨꯠꯇꯣ ꯄꯥꯏꯔꯝꯃꯤ ꯃꯇꯝ ꯑꯗꯨꯗ ꯑꯃꯨꯕꯗꯣ ꯇꯝꯊꯤꯔꯕ ꯑꯀꯤꯕ ꯁꯛꯇꯝꯗ ꯃꯃꯩ ꯑꯗꯣ ꯂꯩꯊꯣꯔꯛꯂꯝꯃꯤ ꯃꯦꯝꯕ ꯁꯛꯐꯝ ꯑꯗꯨ ꯎꯕꯗ ꯀꯤꯕꯅ ꯏꯃꯥ ꯍꯥꯏꯗꯨꯅ ꯂꯥꯎꯗꯨꯅ ꯆꯦꯟꯒꯦ ꯇꯧꯕꯒ ꯑꯃꯨꯕ ꯑꯗꯨꯅ ꯃꯦꯝꯃꯒꯤ ꯃꯀꯣꯛ ꯑꯗꯨ ꯄꯥꯏꯗꯨꯅ ꯃꯀꯣꯛ ꯑꯗꯨ ꯊꯥꯗꯠꯇꯨꯅ ꯊꯋꯥꯏ ꯂꯧꯔꯝꯃꯤ ꯁꯣꯝꯗꯅ ꯀꯝꯗꯧꯔꯤ ꯑꯉꯥꯎꯕ ꯑꯃꯒꯨꯝꯅ ꯑꯁꯤꯕ ꯍꯛꯆꯥꯡ ꯑꯅꯤꯗꯨ ꯊꯥꯡꯅ ꯌꯥꯟꯕꯤ ꯁꯥꯟꯅꯗꯨꯅ ꯑꯃꯨꯛ ꯑꯉꯥꯎꯕꯒꯨꯝꯅ ꯅꯣꯛꯇꯨꯅ ꯂꯩꯔꯝꯃꯤ ꯃꯇꯝꯅ ꯁꯨꯝ ꯍꯧꯈꯤꯗꯨꯅ ꯃꯊꯪꯒꯤ ꯅꯨꯃꯤꯠꯅꯤ ꯂꯩꯀꯥꯏ ꯑꯗꯨꯗ ꯑꯁꯥꯒꯤ ꯃꯃꯥ ꯃꯆꯥ ꯇꯝꯊꯤꯔꯕ ꯑꯀꯤꯕ ꯃꯑꯣꯡꯗ ꯁꯤꯗꯨꯅ ꯂꯩꯔꯝꯃꯤ ꯍꯥꯏꯗꯨꯅ ꯋꯥ ꯋꯥ ꯂꯥꯎꯅꯔꯝꯃꯤ ꯂꯇꯥꯒꯤ ꯃꯆꯥꯅꯨꯄꯤ ꯑꯗꯨꯁꯨ ꯃꯐꯝ ꯈꯪꯗ ꯃꯥꯡꯈꯤꯗꯨꯅ ꯂꯩꯀꯥꯏ ꯑꯗꯨꯒꯤ ꯃꯤꯁꯤꯡꯅ ꯀꯣꯏꯊꯤ ꯊꯤꯔꯝꯃꯤ ꯂꯇꯥꯅ ꯏꯃꯥꯒꯤ ꯏꯕꯦꯝꯃ ꯅꯪꯕꯨ ꯀꯗꯥꯏꯗ ꯂꯩꯒꯦ ꯅꯪꯕꯨ ꯀꯗꯥꯏꯗ ꯂꯩꯕꯒꯦ ꯑꯁꯤ ꯍꯥꯏꯗꯨꯅ ꯀꯞꯂꯝꯃꯤ ꯑꯍꯜ ꯅꯨꯄꯤ ꯑꯃꯅ ꯏꯕꯦꯝꯃ ꯂꯥꯏꯅ ꯆꯦꯟꯕ ꯑꯣꯏꯔꯝꯕꯁꯨ ꯌꯥꯏ ꯑꯉꯥꯡ ꯑꯗꯣ ꯊꯪꯅꯕ ꯈꯨꯜ ꯑꯗꯨꯒꯤꯅꯦ ꯑꯃꯥꯏꯕ ꯁꯪꯂꯦꯟꯕꯨ ꯑꯃꯨꯛꯇ ꯀꯧꯗꯨꯅ ꯌꯦꯡꯉꯁꯤ ꯑꯁꯤ ꯍꯥꯏꯅ ꯍꯥꯏꯔꯝꯃꯤ ꯂꯇꯥ ꯃꯆꯥꯅꯨꯄꯤ ꯐꯪꯃꯟꯗ꯭ꯔꯕ ꯑꯗꯨꯗ ꯎꯄꯥꯏ ꯂꯩꯇ ꯅꯨꯄꯥ ꯃꯆꯥ ꯑꯃ ꯊꯥꯗꯨꯅ ꯑꯃꯥꯏꯕ ꯁꯪꯂꯦꯟꯕꯨ ꯀꯧꯕ ꯊꯥꯔꯝꯃꯤ ꯑꯁꯨꯝꯅ ꯉꯥꯏꯍꯥꯛ ꯂꯩꯔꯒ ꯑꯃꯥꯏꯕ ꯁꯪꯂꯦꯟ ꯀꯩꯔꯧꯈꯣꯏꯒꯤ ꯈꯨꯜꯗ ꯂꯇꯥꯒꯤ ꯃꯌꯨꯝꯗ ꯂꯥꯛꯑꯝꯃꯤ ꯁꯪꯂꯦꯟ ꯈꯨꯜ ꯑꯗꯨꯗ ꯂꯥꯛꯄꯗ ꯃꯁꯥ ꯑꯗꯣ ꯆꯤꯡꯅꯕ ꯈꯔ ꯐꯥꯎꯔꯝꯃꯤ ꯂꯇꯥꯅ ꯑꯣꯖꯥ ꯑꯩꯒꯤ ꯏꯆꯥꯕꯨ ꯑꯃꯨꯛꯇ ꯐꯪꯅꯕ ꯊꯤꯕꯤꯌꯨ ꯑꯩꯒꯤ ꯏꯆꯥꯕꯨ ꯑꯃꯨꯛꯇ ꯊꯤꯕꯤꯌꯨ ꯑꯁꯤ ꯍꯥꯏꯗꯨꯅ ꯀꯞꯆꯔꯝꯃꯤ ꯏꯕꯦꯝꯃ ꯑꯩ ꯑꯃꯨꯛꯇ ꯌꯦꯡꯒꯦꯀꯣ ꯑꯁꯤ ꯍꯥꯏꯗꯨꯅ ꯂꯥꯏꯔꯣꯟ ꯇꯤꯔꯣꯟ ꯁꯣꯟꯗꯨꯅ ꯑꯉꯥꯡ ꯑꯗꯨꯒꯤ ꯂꯩꯐꯝ ꯌꯦꯡꯂꯝꯃꯤ ꯃꯇꯝ ꯑꯗꯨꯗ ꯎꯔꯤ ꯀꯩꯗꯧꯅꯣ ꯐꯠꯇ꯭ꯔꯕ ꯊꯕꯛꯁꯤꯡ ꯑꯗꯨ ꯇꯧꯗꯨꯅ ꯑꯉꯥꯡ ꯑꯗꯨꯕꯨ ꯊꯋꯥꯏ ꯂꯧꯈ꯭ꯔꯦ ꯍꯥꯏꯕ ꯈꯪꯂꯝꯃꯤ ꯁꯪꯂꯦꯟꯅ ꯈꯨꯜ ꯑꯁꯤꯗ ꯂꯩꯔꯤꯕ ꯃꯤꯑꯣꯏꯁꯤꯡꯕꯨ ꯇꯥꯕꯤꯌꯨ ꯑꯉꯥꯡ ꯑꯗꯣ ꯀꯩꯔꯥꯎꯒꯤ ꯌꯨꯝꯗ ꯂꯩꯔꯤ ꯈꯨꯜ ꯑꯁꯤꯗ ꯇꯤꯟꯃꯨ ꯂꯩꯃꯨ ꯀꯌꯥꯕꯨ ꯊꯥꯗꯣꯛꯇꯨꯅ ꯃꯪ ꯊꯣꯡꯁꯨ ꯍꯥꯡꯇꯣꯛꯂꯤ ꯂꯇꯥ ꯀꯞꯂꯗꯨꯅ ꯑꯣꯖꯥ ꯀꯩꯔꯥꯎꯒꯤ ꯌꯨꯝꯗ ꯆꯠꯁꯤ ꯏꯃꯥꯕꯨ ꯍꯥꯠꯀꯅꯤ ꯑꯁꯤ ꯍꯥꯏꯗꯨꯅ ꯀꯞꯂꯝꯃꯤ ꯈꯨꯜ ꯑꯗꯨꯒꯤ ꯃꯤꯌꯥꯝꯒ ꯄꯨꯟꯅ ꯂꯣꯏꯅꯅ ꯁꯪꯂꯦꯟꯒ ꯀꯩꯔꯥꯎꯒꯤ ꯌꯨꯝꯗ ꯂꯥꯛꯑꯝꯃꯤ ꯅꯍꯥꯛ ꯈꯔ ꯀꯩꯔꯥꯎꯒꯤ ꯌꯨꯝꯗ ꯆꯪꯂꯨꯕ ꯃꯇꯝꯗ ꯑꯉꯥꯡ ꯑꯗꯨꯒ ꯊꯣꯏꯅꯨꯒꯤ ꯑꯁꯤꯕ ꯍꯛꯆꯥꯡꯒ ꯊꯦꯡꯅꯔꯝꯃꯤ ꯃꯌꯥꯝ ꯑꯗꯨ ꯁꯥꯎꯕꯅ ꯀꯩꯔꯥꯎꯕꯨ
Mapanda puthoraptuna miyam sangduna phurami. Lata machagi asiba haksang adu ubada yamna kapchirami. Amaiba sanglena. Ahina nangbo. Kayagi matik thazaduna. Isagi ahiba pomba. Mahibo. Nangwanda takpi tambi kiba. Aduga phattaba pukchinchenba. Asi haiduna aduki matik phurami. Kairauna. Oza, ay lale. Oza, ay lale. Matungna muna tawraroi. Asi haiduna khurumlami. Kairaugi watada. Laikai miyam sangduna kairaubu. Magi imungda punduna. Hingna may thaduna hatoklami. Asumna amaiba sanglena. Khul aduki miyam nga tanaraga tenmu laimu. Tanthugtuna. Lai khurumlaga. Mangthongju thinglami. Asumna amaiba sanglena. Ningthizana lai khurumbadagi khul ado awa ana taadbadagi. Aki akhang yaudaba. Hanagi matogumna nungaina laikhirami. Matang asida wari asi loijari. Wari asi pathokchaba matamda soikilan kiba yaurupasu mayamna pukchal chawna ngakpiyo haijari.